ꯁꯦꯟꯇꯔꯅ ꯃꯅꯤꯄꯨꯔꯒꯤ ꯏꯔꯥꯡ ꯑꯁꯤ ꯂꯣꯏꯁꯤꯟꯅꯕꯒꯤ ꯄꯥꯟꯗꯝꯗ ꯐ꯭ꯔꯤ ꯃꯨꯚꯃꯦꯟ ꯂꯩꯍꯟꯅꯕ ꯑꯃꯁꯨꯡ ꯈꯨꯠꯂꯥꯏ ꯊꯤꯡꯒꯠꯂꯛꯅꯕꯒꯤ ꯂꯧꯈꯠꯈꯤꯕ ꯈꯣꯡꯊꯥꯡ ꯑꯅꯤꯃꯛ ꯐꯦꯜ ꯑꯣꯏꯈꯤꯕ ꯑꯁꯤꯅ ꯁꯦꯟꯇꯔꯗ ꯊꯥꯖꯅꯤꯡꯉꯥꯏ ꯂꯩꯇꯦ ꯍꯥꯏꯅ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯐꯣꯡꯗꯣꯔꯛꯂꯤ꯫ ꯋꯥꯐꯝ ꯑꯁꯤ ꯉꯁꯤ ꯋꯥꯡꯈꯩ ꯀꯩꯊꯦꯜ ꯑꯁꯥꯡꯕꯤꯗ ꯂꯩꯕ ꯅꯍꯥꯔꯣꯜ ꯁꯤꯟꯊꯥ ꯂꯨꯞ NSKꯒꯤ ꯁꯪꯂꯦꯟꯗ ꯄꯥꯡꯊꯣꯛꯄ ꯅꯣꯡꯃ ꯄꯥꯟꯕ ꯅꯨꯃꯤꯠꯀꯤ ꯃꯤꯐꯝꯗ ꯃꯍꯥꯛꯅ ꯐꯣꯡꯗꯣꯛꯈꯤꯕꯅꯤ꯫ NSKꯅ ꯁꯤꯜꯂꯒ ꯃꯥꯏꯀꯩ ꯑꯗꯣꯝꯒꯤ ꯃꯤꯌꯥꯝꯅ ꯁꯔꯨꯛ ꯌꯥꯔꯒ ꯄꯥꯡꯊꯣꯛꯈꯤꯕ ꯃꯤꯐꯝ ꯑꯗꯨꯗ ꯈꯨꯔꯥꯏꯖꯝ ꯑꯊꯧꯕꯅ ꯍꯥꯏ, ꯍꯧꯈꯤꯕ ꯆꯍꯤ 2ꯔꯣꯝ ꯑꯁꯤꯗꯒꯤ ꯊꯣꯔꯛꯈꯤꯕ ꯃꯅꯤꯄꯨꯔꯒꯤ ꯏꯔꯥꯡ ꯑꯁꯤ ꯂꯣꯏꯁꯤꯟꯅꯕ ꯁꯦꯟꯇꯔꯅ ꯉꯁꯤ ꯐꯥꯎꯕ ꯃꯁꯛ ꯊꯣꯛꯄ ꯊꯕꯛ ꯑꯃꯠꯇ ꯄꯥꯏꯈꯠꯂꯛꯄ ꯂꯩꯇ꯭ꯔꯤ꯫ ꯃꯅꯤꯄꯨꯔꯗ ꯄ꯭ꯔꯁꯤꯗꯦꯟꯠ ꯔꯨꯜ ꯊꯝꯈ꯭ꯔꯕ ꯃꯇꯨꯡꯗ ꯏꯔꯥꯡ ꯑꯁꯤ ꯂꯣꯏꯁꯤꯟꯅꯕꯒꯤꯗꯃꯛ ꯁꯦꯟꯇꯔꯅ ꯈꯣꯡꯊꯥꯡ ꯑꯅꯤ ꯂꯧꯈꯠꯂꯛꯈꯤ꯫ ꯑꯍꯥꯟꯕ ꯈꯣꯡꯊꯥꯡ ꯑꯣꯏꯅ ꯃꯅꯤꯄꯨꯔꯒꯤ ꯒꯚꯔꯅꯔꯅ ꯂꯣꯒꯤ ꯋꯥꯡꯃꯗ ꯄꯥꯏꯔꯤꯕ ꯈꯨꯠꯂꯥꯏꯁꯤꯡ ꯊꯤꯡꯒꯠꯂꯛꯅꯕ ꯈꯪꯍꯟꯈꯤ꯫ ꯃꯗꯨꯗ ꯃꯩꯇꯩꯁꯤꯡꯒꯤ ꯑꯣꯏꯅ ꯑꯔꯥꯝꯕꯥꯏ ꯇꯦꯡꯒꯣꯜ ꯑꯃꯁꯨꯡ ꯈꯨꯜ ꯉꯥꯛꯄꯁꯤꯡꯅ ꯄꯥꯏꯕ ꯈꯨꯠꯂꯥꯏ ꯄꯨꯝꯅꯃꯛ ꯃꯔꯤ ꯂꯩꯅꯕ ꯑꯣꯊꯣꯔꯤꯇꯤꯗ ꯄꯤꯈꯠꯈꯤ꯫ ꯑꯗꯨꯕꯨ ꯀꯨꯀꯤ ꯈꯨꯠꯂꯥꯏ ꯄꯥꯏꯕꯁꯤꯡꯒꯤ ꯑꯣꯏꯅꯗꯤ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤ ꯐꯥꯎꯕ ꯈꯨꯠꯂꯥꯏ ꯊꯤꯡꯒꯠꯂꯣꯏ ꯍꯥꯏꯗꯨꯅ ꯐꯣꯡꯅ ꯂꯦꯞꯈꯤ꯫ ꯃꯗꯨꯗ ꯁꯦꯟꯇꯔꯅ ꯀꯔꯤꯒꯨꯝꯕ ꯑꯦꯛꯁꯟ ꯑꯃꯠꯇ ꯂꯧꯕ ꯉꯝꯈꯤꯗꯦ꯫ ꯑꯃꯔꯣꯝꯗ, ꯍꯧꯈꯤꯕ ꯃꯥꯔꯆ 8ꯗꯒꯤ ꯃꯅꯤꯄꯨꯔꯗ ꯐ꯭ꯔꯤ ꯃꯨꯚꯃꯦꯟ ꯂꯩꯍꯟꯅꯕ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯥꯎꯊꯣꯛꯈꯤ꯫ ꯃꯗꯨꯒꯤ ꯃꯇꯨꯡ ꯏꯟꯅ ꯏꯝꯐꯥꯜꯗꯒꯤ ꯁꯦꯅꯥꯄꯇꯤ ꯇꯝꯅ ꯆꯠꯀꯗꯕ ꯕꯁ ꯀꯥꯡꯄꯣꯛꯄꯤ ꯗꯤꯁꯇ꯭ꯔꯤꯛꯇ ꯀꯨꯀꯤ ꯃꯤꯌꯥꯝꯅ ꯑꯊꯤꯡꯕ ꯄꯤꯗꯨꯅ ꯑꯆꯧꯕ ꯏꯔꯥꯡ ꯊꯣꯛꯄꯗꯒꯤ ꯍꯥꯟꯅꯒꯤ ꯐꯤꯕꯝꯗ ꯑꯃꯨꯛ ꯂꯩꯈꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯥꯎꯊꯣꯛꯈꯤꯕ ꯋꯥꯐꯝ ꯑꯗꯨ ꯁꯤꯡꯅꯔꯗꯨꯅ ꯀꯣꯇꯨꯅ ꯃꯈꯣꯏꯒꯤ ꯑꯦꯔꯤꯌꯥꯗ ꯃꯩꯇꯩ ꯑꯃꯠꯇ ꯐꯥꯎꯔꯒ ꯆꯠꯄ ꯌꯥꯔꯣꯏ ꯍꯥꯏꯕ ꯋꯥꯐꯝ ꯐꯣꯡꯗꯣꯛꯄ ꯂꯩꯈ꯭ꯔꯦ꯫ ꯃꯗꯨꯗꯁꯨ ꯁꯦꯟꯇꯔꯅ ꯀꯔꯤꯒꯨꯝꯕ ꯃꯇꯤꯛ ꯆꯥꯕ ꯑꯦꯛꯁꯟ ꯑꯃꯠꯇ ꯂꯧꯈꯠꯈꯤꯗꯦ꯫ ꯃꯁꯤꯅ ꯇꯥꯛꯄꯗꯤ ꯃꯅꯤꯄꯨꯔꯒꯤ ꯏꯔꯥꯡ ꯑꯁꯤ ꯂꯣꯏꯁꯤꯟꯅꯕ ꯁꯦꯟꯇꯔꯒꯤ ꯋꯥꯈꯜꯂꯣꯟ ꯂꯩꯇꯦ꯫ ꯁꯦꯟꯇꯔꯒꯤ ꯃꯆꯠ ꯑꯁꯤꯗ ꯏꯔꯥꯡ ꯑꯁꯤꯒꯤ ꯋꯥꯔꯣꯏꯁꯤꯟ ꯂꯩꯒꯗ꯭ꯔꯥ ꯅꯠꯇ꯭ꯔꯒ ꯂꯩꯔꯣꯏꯗ꯭ꯔꯥ ꯍꯥꯏꯕꯒꯤ ꯋꯥꯍꯪ ꯑꯃ ꯂꯥꯛꯂꯦ꯫ ꯑꯗꯨꯕꯨ ꯏꯔꯥꯡ ꯑꯁꯤ ꯂꯣꯏꯁꯤꯟꯗꯕꯗꯤ ꯌꯥꯗꯕꯅꯤꯅ ꯃꯗꯨꯒꯤ ꯑꯆꯨꯝꯕ ꯋꯥꯌꯦꯜ ꯑꯃ ꯂꯩꯅꯕꯒꯤꯗꯃꯛ ꯀꯣꯀꯣꯃꯤꯅ ꯂꯥꯛꯂꯤꯕ ꯇꯥꯡ 3ꯗ ꯃꯤꯌꯥꯝꯒꯤ ꯃꯤꯐꯝ ꯑꯃ ꯄꯥꯡꯊꯣꯛꯂꯒ ꯋꯥꯔꯦꯞ ꯂꯧꯒꯅꯤ꯫ ꯍꯥꯏꯔꯤꯕ ꯋꯥꯔꯦꯞ ꯑꯗꯨꯒꯤ ꯃꯇꯨꯡ ꯏꯟꯅ ꯋꯥꯔꯣꯏꯁꯤꯟ ꯄꯨꯔꯛꯀꯗꯕꯅꯤ ꯍꯥꯏꯅ ꯁꯦꯟꯇꯔꯗ ꯇꯛꯅꯒꯅꯤ ꯍꯥꯏꯕ ꯋꯥꯐꯝꯁꯤꯡ ꯑꯊꯧꯕꯅ ꯃꯈꯥ ꯇꯥꯅ ꯐꯣꯡꯗꯣꯛꯈꯤ꯫ ꯃꯤꯐꯝ ꯑꯗꯨꯗ ꯀꯣꯀꯣꯃꯤꯒꯤ ꯀꯟꯁꯜꯇꯦꯇꯤꯚ ꯀꯃꯤꯇꯤꯒꯤ ꯃꯦꯝꯕꯔ L ꯖꯥꯗꯨ, ꯂꯥꯡꯒꯣꯜ ꯂꯨꯈꯣꯏ ꯊꯥꯡ ꯇꯥꯒꯤ ꯄ꯭ꯔꯁꯤꯗꯦꯟꯠ ꯂꯥꯏꯁ꯭ꯔꯝ ꯏꯕꯣꯆꯥ ꯑꯃꯗꯤ ꯅꯍꯥꯔꯣꯜ ꯁꯤꯟꯊꯥ ꯀꯥꯡꯂꯨꯞꯀꯤ ꯄ꯭ꯔꯁꯤꯗꯦꯟꯠ ꯃꯌꯦꯡꯕꯝ ꯁꯅꯥꯇꯣꯝꯕꯁꯨ ꯁꯔꯨꯛ ꯌꯥꯈꯤ꯫ ꯆꯨꯔꯥꯆꯥꯟꯄꯨꯔꯗꯒꯤ ꯔꯦꯂꯤꯗ ꯇꯣꯜꯕꯨꯡ ꯇꯝꯄꯥꯏꯗ ꯈꯨꯟ ꯊꯨꯒꯥꯏꯕ ꯂꯥꯛꯄꯗ AK-47 ꯄꯥꯏꯕ ꯀꯣꯝꯕꯦꯠ ꯗ꯭ꯔꯦꯁ ꯁꯦꯠꯄ ꯅꯍꯥ ꯃꯌꯥꯝ ꯌꯥꯎꯔꯝꯃꯒ ꯃꯈꯣꯏꯒꯤ ꯅꯍꯥ ꯃꯌꯥꯝꯅ ꯈꯨꯕꯥꯛ ꯈꯨꯔꯒ ꯂꯦꯡꯖꯨꯝꯗ ꯊꯥꯕ ꯚꯤꯗꯤꯑꯣ ꯏꯆꯤꯟ ꯏꯅꯥꯎ ꯃꯌꯥꯝ ꯂꯣꯏ ꯎꯕꯤꯔꯝꯃꯅꯤ꯫ ꯇꯥꯡ 3ꯒꯤꯗꯣꯀꯣ꯫ ꯑꯗꯨꯒꯤ ꯄꯣꯠꯇꯨ ꯃꯅꯤꯄꯨꯔ ꯄꯨꯂꯤꯁꯁꯨ ꯔꯦꯂꯤꯗꯨꯗ ꯌꯥꯎꯔꯛꯏꯅꯤ, ꯑꯁꯥꯝ ꯔꯥꯏꯐꯜꯅ ꯎꯔꯤꯅꯤ꯫ ꯑꯗꯨꯕꯨ ꯈꯨꯠꯂꯥꯏ ꯄꯥꯏꯕ ꯀꯨꯀꯤꯒꯤ ꯂꯥꯜꯍꯧꯕꯁꯤꯡꯗꯨꯅ ꯃꯥꯡ ꯊꯥꯔꯒ ꯃꯩꯇꯩ ꯈꯨꯟꯁꯤꯡꯗ ꯆꯪꯂꯒ ꯃꯩ ꯊꯥꯕꯗꯣ, ꯑꯗꯨꯒꯤ ꯀꯥꯡꯕꯨꯁꯤꯡꯗꯨꯅ ꯃꯥꯡ ꯊꯥꯔꯒ ꯏꯜꯂꯛꯄꯅꯦ ꯍꯥꯏꯁꯦ ꯑꯩꯈꯣꯏꯗꯤ ꯍꯧꯖꯤꯛ ꯀꯟꯐꯥꯔꯝ ꯑꯣꯏꯔꯦ꯫ ꯑꯗꯨ ꯑꯗꯨꯒꯤ ꯀꯥꯡꯕꯨꯗꯨ ꯏꯟꯗꯤꯌꯥ ꯒꯚꯔꯟꯃꯦꯟꯠꯅ ꯆꯍꯤ 17, 18 ꯇꯣꯂꯣꯞ ꯄꯤꯔꯒ ꯌꯣꯛꯑꯒ ꯊꯝꯃꯦ ꯍꯥꯏꯕꯁꯤ ꯃꯁꯤꯁꯨ ꯀꯟꯐꯥꯔꯝ ꯑꯣꯏꯔꯦ꯫ ꯑꯗꯨ ꯉꯁꯤ ꯃꯩꯇꯩꯒꯤ ꯃꯤꯆꯝ ꯃꯤꯌꯥꯝꯗ ꯅꯨꯄꯤ ꯑꯉꯥꯡ ꯆꯍꯤ ꯊꯥ 8 ꯐꯥꯗ ꯉꯥꯏꯔꯤꯕ ꯑꯉꯥꯡ ꯍꯥꯠꯂꯕ, ꯆꯍꯤ 70 ꯁꯨꯔꯕ ꯑꯍꯟ ꯍꯥꯠꯂꯕ, ꯃꯃꯥ ꯃꯆꯥ, ꯃꯄꯥ ꯃꯆꯥ ꯐꯥꯔꯒ ꯍꯥꯠꯂꯕ, ꯌꯨꯝ ꯀꯌꯥ ꯃꯩ ꯊꯥꯔꯕ, ꯗ꯭ꯔꯣꯟ ꯕꯣꯝꯕꯤꯡ ꯇꯧꯔꯒ ꯑꯉꯥꯡ ꯍꯥꯠꯂꯕ, ꯁꯤꯒꯤ ꯊꯧꯗꯣꯛ ꯃꯌꯥꯝꯁꯤ ꯀꯨꯀꯤꯒꯤ ꯈꯨꯠꯂꯥꯏ ꯄꯥꯏꯕꯁꯤꯅ ꯆꯠꯊꯔꯦ ꯍꯥꯏꯕꯁꯦ ꯑꯩꯈꯣꯏꯅ ꯆꯦꯅꯥ 17, 18 ꯄꯥꯟꯕ ꯔꯤꯄꯣꯔꯠ, ꯑꯁꯥꯝ ꯔꯥꯏꯐꯜꯒ ꯃꯣꯏꯒ ꯇꯧꯃꯤꯟꯅꯔꯝꯕ ꯊꯕꯛꯁꯤꯡꯒꯤ ꯐꯣꯇꯣ, ꯚꯤꯗꯤꯑꯣ, ꯅ꯭ꯌꯨꯁ ꯔꯤꯄꯣꯔꯠ ꯃꯌꯥꯝ ꯍꯥꯞꯄꯒ ꯑꯩ ꯏꯁꯥꯅ ꯗꯦꯜꯂꯤꯗ ꯆꯠꯂꯒ ꯄ꯭ꯔꯥꯏꯝ ꯃꯤꯅꯤꯁꯇꯔꯗ ꯄꯤꯔꯨꯔꯦ ꯃꯃꯥꯡ ꯆꯍꯤꯒꯤ ꯖꯨꯟ ꯊꯥꯗ꯫ ꯁꯤ ꯇꯧꯔꯤꯁꯦ ꯅꯣꯏꯅ ꯀꯨꯀꯤꯁꯦ ꯅꯦꯛꯑꯒ ꯑꯩꯈꯣꯏꯗ ꯂꯥꯟ ꯇꯥꯍꯜꯂꯤꯁꯦ, ꯃꯈꯥ ꯇꯥꯅ ꯁꯨꯃꯥꯏꯅ ꯇꯧ ꯇꯥꯔꯒꯗꯤ ꯀꯃꯥꯏꯅ ꯇꯧꯗꯣꯏꯅꯣꯅ ꯑꯩꯈꯣꯏ ꯍꯪꯉꯨꯔꯦ꯫ ꯃꯁꯤ ꯂꯦꯞꯍꯜꯂꯨꯅ ꯍꯥꯏꯔꯨꯔꯦ꯫ ꯀꯔꯤꯝ ꯇꯧꯔꯛꯇꯦ꯫ ꯑꯗꯨꯅ ꯉꯁꯤ ꯏꯟꯗꯤꯌꯥꯅ ꯃꯅꯤꯄꯨꯔꯗ ꯇꯧꯔꯤꯕ ꯐꯤꯕꯝꯁꯤꯗꯤ ꯑꯩꯈꯣꯏꯅ ꯊꯥ 4-5ꯒꯤ ꯃꯃꯥꯡꯗ ꯃꯅꯤꯄꯨꯔꯗ ꯊꯣꯛꯏꯕ ꯏꯔꯥꯡꯁꯤꯗꯤ ꯀꯥꯡꯂꯨꯞ ꯃꯁꯦꯟꯒꯤ ꯏꯔꯥꯡ ꯅꯠꯇꯦ, ꯃꯁꯤ ꯏꯟꯗꯤꯌꯥ ꯒꯚꯔꯟꯃꯦꯟꯠꯅ ꯃꯅꯤꯄꯨꯔꯒꯤ ꯃꯤꯌꯥꯝꯗ, ꯌꯦꯜꯍꯧꯃꯤ ꯃꯤꯌꯥꯝꯗ ꯆꯠꯊꯕ ꯄ꯭ꯔꯣꯛꯁꯤ ꯋꯥꯔꯅꯦꯅ ꯑꯩꯈꯣꯏꯅ ꯂꯥꯎꯊꯣꯛꯆꯈ꯭ꯔꯤꯁꯦ ꯍꯥꯏꯔꯤꯕ ꯃꯗꯨꯒꯤ ꯈꯨꯗꯝ ꯆꯥꯡꯗꯝ ꯃꯌꯥꯝ ꯑꯗꯨꯅ ꯈꯪꯉꯀꯥꯟꯗ ꯑꯩꯈꯣꯏ ꯍꯥꯏꯖꯈꯤꯕꯅꯦ꯫